ꯍꯦꯜꯂꯣ, ꯃꯁꯤ SSI bank ꯑꯣꯏꯕꯤꯔꯕ꯭ꯔꯣ? ꯍꯣꯏ ꯁꯥꯔ, ꯃꯥꯅꯦ꯫ ꯀꯔꯤ ꯇꯥꯛꯄꯤꯒꯗꯕ? ꯍꯥꯏꯕꯤꯌꯨ ꯌꯥꯅꯤ꯫ ꯑꯩ ꯈꯪꯉꯤꯕꯣ? ꯈꯪꯕ ꯉꯝꯖꯗ꯭ꯔꯦ ꯁꯥꯔ꯫ ꯅꯪꯅ ꯇꯣꯏ ꯇꯣꯏꯅ ꯑꯌꯨꯛꯀꯤ, 12ꯒꯤ, ꯅꯨꯡꯗꯥꯡꯒꯤ, ꯑꯍꯤꯡꯒꯤ "ꯁꯥꯔ, ꯀ꯭ꯔꯦꯗꯤꯠ ꯀꯥꯔꯗ ꯂꯧꯕꯤꯌꯨ, ꯂꯧꯕꯤꯌꯨ" ꯍꯥꯏꯅ ꯑꯩ ꯀꯣꯛ ꯆꯥꯃꯟꯈꯤꯅ ꯑꯩꯅ ꯇ꯭ꯔꯨ ꯀꯣꯂꯔꯗ ꯁ꯭ꯄꯦꯝ ꯔꯤꯄꯣꯔꯠ ꯇꯧꯈꯤꯕꯗꯣ꯫ ꯑꯣ, ꯑꯣ, ꯈꯪꯉꯦ, ꯈꯪꯉꯦ ꯁꯥꯔ꯫ ꯑꯗꯨꯗꯤ ꯀꯔꯤ, ꯀ꯭ꯔꯦꯗꯤꯠ ꯀꯥꯔꯗ ꯂꯧꯕꯤꯔꯒꯦ ꯍꯥꯏꯔꯣ ꯁꯥꯔ? ꯅꯪ ꯑꯩꯉꯣꯟꯗ ꯑꯗꯨꯃꯥꯏꯅ ꯈꯟꯕ꯭ꯔꯥꯅꯦ? ꯁꯣꯔꯤ ꯁꯥꯔ꯫ ꯁꯣꯔꯤ? ꯑꯩꯈꯣꯏ ꯃꯁꯦꯟꯗꯕꯨ ꯁꯣꯔꯤ ꯍꯥꯏꯅꯕ꯭ꯔꯥꯅꯦ? ꯁꯥꯔ, ꯑꯩ ꯒ꯭ꯌꯥꯟ ꯇꯥꯕ ꯉꯝꯗ꯭ꯔꯦ꯫ ꯅꯪꯒꯤ ꯅꯅꯥꯎ ꯅꯨꯄꯤꯒ ꯂꯩꯕ꯭ꯔꯣ? ꯍꯣꯏ, ꯂꯩꯌꯦ꯫ ꯀꯔꯤꯒꯤꯅꯣ? ꯃꯥꯏ ꯅꯝꯕꯔ ꯑꯝꯇ ꯄꯤꯔꯛꯎꯅꯦ꯫ ꯁꯣꯔꯤ, ꯑꯩꯈꯣꯏ ꯏꯁꯥꯒꯤ ꯄꯔꯁꯣꯅꯦꯜ ꯗꯤꯇꯦꯜ ꯑꯝꯇ ꯄꯤꯊꯣꯛꯄ ꯌꯥꯗꯦ꯫ ꯋꯥꯎ, ꯑꯩꯈꯣꯏꯗꯩꯗꯤ ꯑꯙꯥꯔ card detail, PAN card detail, ration card detail ꯂꯣꯏꯅ ꯂꯧꯕ ꯌꯥꯏ ꯅꯠꯇ꯭ꯔꯥ? ꯅꯁꯥꯒꯤꯅ "ꯁꯣꯔꯤ ꯁꯥꯔ, ꯑꯩꯈꯣꯏ ꯄꯔꯁꯣꯅꯦꯜ ꯗꯤꯇꯦꯜ ꯄꯤꯊꯣꯛꯄ ꯌꯥꯗꯦ" ꯀꯥꯏꯅ꯫ ꯐꯖꯩꯅꯦ꯫ ꯁꯥꯔꯒꯤ ꯄ꯭ꯔꯣꯕ꯭ꯂꯦꯝꯁꯦ ꯈꯔ ꯂꯨꯕ ꯃꯥꯜꯂꯦ꯫ ꯑꯩꯈꯣꯏꯒꯤ ꯁꯤꯅꯤꯌꯔꯗ ꯀꯣꯜꯁꯦ ꯇ꯭ꯔꯥꯟꯁꯐꯔ ꯇꯧꯖꯒꯦ ꯌꯥꯒꯗ꯭ꯔꯣ? ꯑꯩꯈꯣꯏꯅ ꯅꯣꯡꯃꯇ ꯍꯥꯏꯕ꯭ꯔꯣ, ꯀꯣꯜꯁꯦ ꯑꯩꯈꯣꯏꯒꯤ ꯏꯃꯥꯟꯅꯕ ꯔꯣꯀꯤ, ꯁꯤꯀꯤ, ꯕꯤꯀꯤꯗ ꯇ꯭ꯔꯥꯟꯁꯐꯔ ꯇꯧꯕꯤꯌꯨ ꯍꯥꯏꯅ, ꯍꯥ? ꯑꯁ, ꯁꯥꯔ, ꯂꯣꯟ ꯂꯧꯗꯣꯏꯔꯣ ꯂꯧꯔꯣꯏꯗ꯭ꯔꯣ ꯑꯗꯨꯇ ꯍꯥꯏꯕꯤꯔꯣ꯫ ꯂꯣꯟꯕꯨꯗꯤ ꯂꯧꯅꯤꯅꯦ꯫ ꯀꯔꯝꯕ ꯂꯣꯟ ꯂꯧꯗꯣꯏꯅꯣ, ꯁꯥꯔ? ꯁꯦꯜꯐꯤꯒꯤ ꯄꯥꯝꯃꯤ꯫ ꯁꯥꯔ, ꯍꯥꯟꯅ ꯐꯖꯅ ꯈꯟꯕꯤꯔꯣ, ꯁꯦꯜꯐꯤ ꯄꯥꯝꯃꯤꯔꯣ, ꯂꯣꯟ ꯄꯥꯝꯃꯤꯔꯣ? ꯀꯦꯃꯦꯔꯥ꯫ ꯀꯦꯃꯦꯔꯥꯒꯤ ꯂꯣꯟ ꯄꯥꯝꯃꯤꯔꯣ, ꯁꯥꯔ? ꯅꯠꯇꯦ, ꯅꯠꯇꯦ, ꯀꯦꯃꯦꯔꯥꯗꯤ ꯂꯩ꯫ ꯑꯗꯨꯗꯤ ꯀꯔꯤꯒꯤ ꯂꯣꯟ ꯄꯥꯝꯃꯤꯅꯣ, ꯁꯥꯔ? ꯍꯧꯖꯤꯛ ꯍꯧꯖꯤꯛ ꯈꯟꯗ꯭ꯔꯤꯕ꯫ ꯑꯗꯨꯗꯤ ꯀꯔꯤ ꯍꯥꯏꯒꯦ ꯍꯥꯏꯅ ꯀꯣꯜ ꯇꯧꯔꯛꯏꯅꯣ, ꯁꯥꯔ? ꯍꯥꯏꯔꯦꯗꯅ, ꯂꯣꯟ ꯂꯧꯗꯣꯏꯅꯤ ꯍꯥꯏꯅ꯫ ꯀꯌꯥꯔꯛ ꯍꯥꯏꯌꯨ ꯍꯥꯏꯅꯣ? ꯑꯩ ꯄꯦꯜꯂꯦ, ꯑꯩ ꯄꯦꯜꯂꯦ, ꯑꯩ ꯆꯠꯂꯦ, ꯆꯠꯂꯦ꯫